Serau Bazar. मैम सेराउ से आई पोंगना फम लमदमने आई सेराउ सी खुंगंगी तो सॉल्व रखपने अदो लांजिना अखोइजु मतम खरा लांजिना रे अदो आई ngarang nahan sida laksabana ko yumgi kai khanabagi अदो आइना कैथेन जानदी इमा ngатana आ manungbo si loi famami pik than अदो हुजिकि तरक तरक इमा हुंगता फममे आन मनुंग जुबनि सही अमगी मतुंग द खोइसे सही अमदी लांजिनरुरे अदुगा अमुक तम तमना हंजनाबदि हौरे कैथेलि माव हुमसे मसीदि अक्षर के मयाम अदुगा लायक पलायसिना इमा सिंसिबु नाक्तंग मरुसु वाखल यांगबा वाखल नुंगायबा मुन्नो हातंग जुने पंगंबो ओइसनु मयाम लायक अक्षरगे kan ni tamina sepun अखोइगी कमांडोगी चेलनावसिंग ngapi Ngalagadi nungale siyaw dire ko asigidi sini ko ya jadi habang ngai leite to ngai leite mo ni ke amne leire upai thonge chai su salon thobang ngangke siyaw da la di chai su le ni ko le ni sima ngai kai no ko ahe la ni ko gi serau sunu dai hai ba akoi parja si da khanghong da tholok pa idang si gi lan si gi matung na ko je wa ba ya ba wa ga chelu re amu hanjalaga ko ne rau sunu di akoi amne leina aduki matik thawai aksang yauna mana hona bibadigi security matik chana thamdire aduga akhoi je hujik lai je lilikiam da lai riba icha inaw sin ibu nupa sin adagi di mai pa sin oriba mayam jo khoi thungang je sin sibiraga adagi aigi yum haiba aigi jaga aigi hingol haiba se aina mana ma thahawgaduna haye akhoi gi cha gi su tumna chakhi basi da upambi hodori ni aduna akhoi je warasu adagi dilan gi maikhu khurasu hingminabadi pami lilike me leiba mai cha sinsu lakiro aduga khoi jam tang kunda leita minaraga ngasi sida landa si hawdra su nongmadi sigada balairabani ko ni punsi je akhoi gi mla na dokki mati hona bibase si akhoi gi isorbu khuram jadare akhoi gi mla go na khuram jarga ni khoi na leije manam tang
ꯀꯩꯅꯣ ꯇꯧꯕꯤꯕꯗꯒꯤ ꯑꯩꯈꯣꯏ ꯉꯁꯤ ꯂꯩꯔꯤ ꯑꯩꯈꯣꯏꯅ ꯁꯤꯗꯩꯁꯤꯗꯤ ꯑꯃꯨꯛ ꯎꯄꯥꯏ ꯈꯪꯗꯗꯅ ꯃꯥꯅ ꯑꯗꯨꯛꯀꯤ ꯃꯇꯤꯛ ꯌꯦꯡꯕꯤꯔꯒꯁꯨ ꯍꯣꯠꯅꯕꯤꯔꯒꯁꯨ ꯑꯩꯈꯣꯏꯒꯤ ꯀꯣꯟꯅꯕꯗꯤ ꯉꯝꯗꯕꯅꯤꯅ ꯀꯩꯊꯦꯜꯁꯤꯗ ꯍꯥꯟꯅꯒꯤ ꯃꯇꯧꯒꯨꯝꯅ ꯀꯩꯊꯦꯜ ꯂꯥꯏꯔꯦꯝꯕꯤ ꯏꯃꯥꯁꯤꯕꯨ ꯅꯨꯡꯁꯤꯅ ꯑꯝꯇꯪ ꯏꯃꯥꯒꯤ ꯃꯁꯥꯏꯒꯣꯟꯁꯤꯗ ꯑꯩꯈꯣꯏ ꯃꯌꯥꯝꯁꯦ ꯏꯆꯥ ꯏꯁꯨ ꯃꯌꯥꯝꯁꯦ ꯄꯨꯟꯅ ꯇꯥꯔꯒ ꯂꯩꯃꯤꯟꯅꯔꯒ ꯍꯥꯟꯅꯒꯨꯝꯅ ꯑꯝꯇꯪ ꯂꯥꯛꯄꯅ ꯂꯥꯏꯔꯦꯝꯕꯤ ꯏꯃꯥꯁꯦ ꯈꯨꯔꯨꯝꯖꯔꯒꯅꯤ ꯑꯩꯈꯣꯏꯅ ꯁꯤꯗꯩꯁꯤꯗ ꯐꯝꯃꯤꯁꯦ ꯀꯅꯥꯁꯨ ꯂꯩꯇꯦ ꯑꯩꯈꯣꯏ ꯁꯤꯕꯥꯏ ꯁꯤꯀꯨꯔꯤꯇꯤ ꯂꯥꯛꯄ ꯈꯔꯅ ꯑꯩꯈꯣꯏꯒꯤ ꯄꯣꯠꯁꯦ ꯈꯔ ꯂꯩꯕꯤꯕ ꯑꯗꯒꯤꯗꯤ ꯂꯩꯇꯕ ꯅꯨꯃꯤꯠꯇꯅ ꯑꯩꯈꯣꯏ ꯑꯍꯨꯝꯁꯦ ꯇꯨꯃꯤꯟꯅ ꯐꯝꯃꯒ ꯑꯩꯈꯣꯏ ꯑꯗꯨꯝ ꯂꯩꯕ ꯍꯤꯡꯗꯕꯗꯤ ꯌꯥꯗꯕꯅꯤꯅ ꯑꯗꯣ ꯍꯥꯟꯅꯒꯤ ꯃꯇꯝꯒꯨꯝꯅ ꯂꯩꯃꯤꯟꯅꯔꯁꯤ ꯂꯤꯂꯤꯀꯦꯝꯗ ꯂꯩꯔꯤꯕ ꯏꯃꯥ ꯏꯆꯥ ꯈꯨꯗꯤꯡꯃꯛꯁꯨ ꯍꯟꯕꯤꯔꯛꯑꯣ ꯏꯙꯧ ꯑꯍꯨꯝꯒꯤ ꯁꯥꯌꯣꯟꯒꯨꯝꯕꯅꯤ ꯃꯥꯗꯤ ꯑꯗꯨꯅ ꯑꯩꯈꯣꯏꯗꯤ ꯏꯙꯧ ꯑꯍꯨꯝ ꯊꯧꯅꯤꯖꯩ ꯑꯩꯈꯣꯏ ꯑꯦꯝꯑꯦꯜꯑꯦꯁꯤ ꯅꯣꯡꯃꯒꯤ ꯈꯨꯔꯝꯕ ꯇꯣꯛꯇꯦ ꯃꯥꯒꯤ ꯃꯇꯤꯛ ꯃꯒꯨꯟꯁꯤꯅ ꯑꯩꯈꯣꯏ ꯁꯦꯔꯧꯁꯦ ꯄꯥꯟꯕ ꯉꯝꯃꯤꯕꯅꯤꯀꯣ ꯑꯩꯈꯣꯏ ꯆꯪꯕ ꯉꯝꯃꯤꯕꯅꯤ ꯌꯦꯡꯕ ꯉꯝꯖꯔꯤꯕꯅꯤ ꯍꯥꯏꯕꯁꯤꯒꯤ ꯂꯥꯟ ꯍꯥꯏꯁꯤꯗꯤ ꯂꯥꯟꯅꯤ ꯂꯥꯟꯗ ꯁꯤꯍꯧꯗ꯭ꯔꯁꯨ ꯅꯣꯡꯃꯗꯤ ꯑꯩꯈꯣꯏ ꯁꯤꯗꯣꯔꯤꯕꯅꯤ ꯁꯤꯕꯕꯨ ꯄꯥꯝꯃꯨꯗꯕ ꯀꯅꯥꯁꯨ ꯂꯩꯕ ꯅꯠꯇꯦ ꯋꯥꯅ ꯂꯦꯜꯂꯛꯏ ꯑꯗꯨꯕꯨ ꯅꯨꯡꯉꯥꯏꯕꯁꯨ ꯅꯨꯡꯉꯥꯏ ꯀꯔꯤꯒꯤꯅꯣ ꯑꯩꯒꯤ ꯈꯨꯡꯒꯪꯗ ꯌꯨꯝꯗ ꯍꯟꯖꯤꯟꯖꯔꯛꯄ ꯐꯪꯉꯦ ꯀꯨꯀꯤꯁꯨ ꯀꯔꯤꯒꯤ ꯂꯩꯔꯣꯏ ꯂꯩꯔꯤꯅꯤ ꯊꯤꯡꯉꯥꯡꯐꯥꯏ ꯀꯔꯤꯒꯤ ꯂꯩꯔꯣꯏ ꯑꯩꯈꯣই ꯁꯤꯀꯨꯔꯤꯇꯤ ꯃꯇꯤꯛ ꯆꯥꯅ ꯂꯩ ꯃꯣꯏꯁꯨ ꯂꯥꯟꯊꯜꯂꯛꯄ ꯉꯝꯗꯦ ꯊꯧꯗꯣꯛ ꯑꯅꯤꯔꯛꯇꯨꯗꯒꯤ ꯍꯦꯟꯕ ꯀꯩꯁꯨ ꯊꯣꯛꯇꯦ ꯁꯦꯔꯧ ꯄ꯭ꯔꯖꯥ ꯏꯃꯥ ꯏꯆꯥ ꯑꯃꯨꯛꯇꯪꯗꯤ ꯍꯟꯖꯤꯜꯂꯁꯤ ꯂꯥꯛꯑꯣ ꯑꯩꯈꯣꯏꯒꯤ ꯏꯔꯝꯗꯝꯁꯤꯗ ꯍꯥꯟꯅꯒꯨꯝꯅ ꯑꯩꯈꯣꯏ ꯂꯩꯃꯤꯟꯅꯁꯤ ꯑꯩꯈꯣꯏꯅ ꯏꯇꯥꯛ ꯅꯣꯏꯅ ꯑꯃꯗ ꯑꯩꯈꯣꯏꯅ ꯑꯃꯗ ꯏꯆꯥ ꯏꯁꯨ ꯄꯨꯟꯗꯗꯅ ꯂꯩꯕꯁꯨ ꯅꯨꯡꯉꯥꯏꯇꯕꯅꯤ ꯍꯧꯖꯤꯛꯇꯤ ꯆꯥꯛꯇꯅ ꯇꯨꯝꯗꯅ ꯂꯩꯔꯤꯕ ꯍꯩꯄꯥꯜ ꯎꯄꯥꯜ ꯃꯌꯥꯝꯁꯦ ꯑꯃꯃꯝꯇꯁꯨ ꯊꯥꯖꯤꯜꯂꯒ ꯇꯨꯡꯒꯤ ꯏꯁꯨ ꯏꯆꯥꯁꯤꯡꯒꯤ ꯃꯤꯔꯦꯟꯁꯦ ꯑꯃꯨꯛ ꯁꯦꯝꯒꯠꯂꯝꯁꯤ ꯑꯩꯈꯣꯏꯅ ꯑꯗꯩꯗꯤ ꯏꯈꯪ ꯈꯪꯍꯧꯗꯅ ꯑꯩꯈꯣꯏꯒꯤ ꯏꯄꯥ ꯏꯁꯣꯔꯒꯤ ꯃꯆꯥꯅꯤ ꯑꯩꯈꯣꯏ ꯈꯪꯖꯗꯦ ꯍꯟꯗꯛꯇ ꯃꯥꯅ ꯂꯥꯛꯑꯒ ꯑꯩꯈꯣꯏ ꯁꯦꯔꯧꯁꯤꯗ ꯃꯥꯅ ꯑꯩꯈꯣꯏꯅ ꯐꯝꯃꯤꯕ ꯀꯩꯅꯣꯁꯤ ꯎꯕꯗ ꯃꯥꯅ ꯃꯥꯒꯤ ꯃꯈꯨꯠꯀꯤ ꯕꯤꯗꯥꯁꯤ ꯄꯨꯊꯣꯛꯆꯔꯒ ꯑꯩꯈꯣꯏꯕꯨ ꯌꯦꯛꯇꯅ ꯇꯧꯕꯤꯔꯤꯁꯦ ꯁꯤꯁꯨ ꯃꯥꯁꯨꯀꯣ ꯃꯤꯀꯣꯛ ꯊꯣꯡꯕ ꯃꯤꯊꯣꯏ ꯃꯤꯍꯦꯟꯕꯗꯨ ꯑꯣꯏꯔꯒꯅꯦ ꯃꯥꯁꯨꯅꯦ ꯎꯖꯥ ꯎꯔꯦꯟꯒꯨꯝꯅ ꯑꯩꯈꯣꯏ ꯁꯦꯔꯧꯒꯤꯁꯤꯗ ꯌꯨꯡꯕ ꯑꯣꯏꯖꯁꯅꯨꯅ ꯑꯩꯈꯣꯏꯅ ꯃꯪꯒꯣꯟ ꯄꯤꯔꯤ ꯃꯉꯣꯟꯗꯁꯨ ꯑꯩꯈꯣꯏꯒꯤ ꯑꯦꯝꯑꯦꯜꯑꯦꯒꯤꯁꯨ ꯅꯨꯡꯇꯤꯃꯛꯀꯤ ꯅꯨꯃꯤꯠꯇꯒꯤ ꯄꯤ ꯇꯥꯅ ꯑꯩꯈꯣꯏꯅ ꯅꯤꯖꯕꯅꯤ ꯃꯇꯤꯛ ꯃꯒꯨꯟꯁꯦ ꯃꯥꯁꯨ ꯄꯤꯕꯤꯌꯨ ꯑꯩꯈꯣꯏꯕꯨꯁꯨ ꯑꯃꯨꯛꯇꯪꯗꯤ ꯈꯨꯟꯗꯥ ꯂꯩꯇꯥꯔꯒ ꯑꯩꯈꯣꯏꯅ ꯂꯩꯕ ꯐꯪꯉꯤꯁꯦ ꯑꯩꯈꯣꯏꯒꯤ ꯑꯦꯝꯑꯦꯜꯑꯦꯁꯤ ꯑꯩꯈꯣꯏꯒꯤ ꯃꯄꯥꯟꯗꯒꯤꯅꯤ ꯃꯤꯅ ꯈꯨꯡꯒꯪ ꯆꯪꯕ ꯉꯝꯗ꯭ꯔꯤꯕꯅꯤ ꯅꯥꯀꯟ ꯊꯣꯡ ꯂꯥꯟꯕ ꯑꯩꯈꯣꯏ ꯄꯨꯟꯁꯤꯁꯦ ꯑꯩꯈꯣꯏꯒꯤ ꯊꯣꯡ ꯋꯥꯡꯃ ꯂꯥꯟꯕ ꯉꯝꯒꯗꯕ ꯅꯠꯇꯦ ꯑꯩꯈꯣꯏꯒꯤ ꯊꯣꯡ ꯋꯥꯡꯃ ꯂꯥꯟꯊꯣꯛ ꯑꯩꯈꯣꯏꯕꯨ ꯑꯗꯨꯝ ꯋꯥꯈꯤꯕꯗꯣ ꯏꯁꯣꯔꯃꯛꯅ ꯑꯩꯈꯣꯏ ꯏꯙꯧꯃꯛꯅ ꯍꯥꯏꯁꯦ ꯑꯩꯈꯣꯏ ꯏꯙꯧ ꯍꯥꯏꯁꯦ ꯑꯩꯈꯣꯏ ꯑꯦꯝꯑꯦꯜꯑꯦꯁꯤ ꯑꯣꯏꯔꯕꯅꯤ ꯃꯥꯕꯨ ꯆꯥꯏꯅꯥꯎꯖꯥ ꯅꯣꯏꯁꯨ ꯍꯜꯂꯛꯑꯣ ꯂꯥꯛꯑꯣ ꯑꯩꯈꯣꯏ ꯁꯤꯗ ꯑꯩꯈꯣꯏ ꯃꯌꯥꯝ ꯑꯩꯈꯣই ꯂꯩꯔꯤꯕ ꯁꯦꯔꯧꯁꯤꯗ ꯂꯩꯔꯤꯕ ꯑꯩꯈꯣꯏꯅꯅꯦ ꯂꯤꯂꯤꯀꯦꯝꯗ ꯂꯩꯔꯤꯕ ꯅꯣꯏꯕꯨ ꯑꯩꯈꯣꯏꯅ ꯉꯥꯏꯔꯤꯕꯅꯦ ꯅꯣꯏꯕꯨ ꯍꯜꯂꯛꯑꯣꯅ ꯑꯩꯈꯣꯏ ꯑꯃꯨꯛꯇꯗꯤ ꯈꯨꯟꯗꯥꯃꯤꯟꯅꯔꯁꯤ Mangulodana mai pak na dia mang na mai pak ro nang na haji mai cha ro ko ba ni na ni wa ke ni mangulod ya ai ni ka si ni mai ni ya ni ko ko na pa o ni ko ni so